ꯃꯤꯒꯤ ꯂꯤꯚꯔꯗꯒꯤ ꯊꯥꯡ ꯂꯧꯊꯣꯛꯈ꯭ꯔꯦ꯫ ꯅ꯭ꯌꯨ ꯗꯦꯜꯂꯤꯗ ꯁꯔꯖꯟ ꯇꯤꯝ ꯑꯃꯅ ꯈꯨꯗꯣꯡꯊꯤꯅꯤꯡꯉꯥꯏ ꯑꯣꯏꯔꯕ ꯅꯨꯄꯥ ꯑꯃꯒꯤ ꯂꯤꯚꯔꯗ ꯌꯥꯎꯕ ꯊꯥꯡ ꯑꯃ ꯃꯥꯏ ꯄꯥꯛꯅ ꯂꯧꯊꯣꯛꯇꯨꯅ ꯏꯍꯥꯟ ꯍꯥꯟꯕ ꯊꯧꯗꯣꯛ ꯑꯣꯏꯈ꯭ꯔꯦ꯫ ꯑꯅꯥꯕ ꯑꯗꯨꯒꯤ ꯃꯁꯥ ꯐꯔꯤ ꯍꯥꯏꯅ ꯗꯣꯛꯇꯔꯅ ꯍꯥꯏꯔꯦ꯫ ꯃꯁꯥꯒꯤ ꯆꯍꯤ 28 ꯁꯨꯔꯕ ꯅꯨꯄꯥ ꯑꯗꯨ ꯊꯥ ꯑꯃ ꯃꯈꯥꯏꯔꯣꯝꯒꯤ ꯃꯃꯥꯡꯗ ꯊꯥꯡ ꯑꯗꯨ ꯌꯣꯠꯁꯤꯟꯈꯤꯕꯅꯤ ꯍꯥꯏꯔꯦ꯫ ꯃꯉꯣꯟꯗ ꯆꯥꯅꯤꯡ ꯊꯛꯅꯤꯡꯕ ꯄꯣꯛꯇꯕ ꯑꯃꯗꯤ ꯄꯨꯛꯇ ꯑꯅꯥꯕ ꯐꯥꯎꯔꯛꯈꯤ ꯍꯥꯏꯔꯤ꯫ ꯗꯣꯛꯇꯔꯁꯤꯡꯅ ꯑꯦꯛꯁ-ꯔꯦ ꯂꯧꯔꯕ ꯃꯇꯨꯡꯗ ꯊꯥꯡ ꯑꯗꯨ ꯂꯧꯊꯣꯛꯅꯕ ꯄꯨꯡ 3 ꯆꯨꯞꯅ ꯑꯣꯄꯔꯦꯁꯟ ꯄꯥꯡꯊꯣꯛꯈꯤ ꯍꯥꯏꯔꯤ꯫ ꯑꯦꯝꯁꯀꯤ ꯗꯣꯛꯇꯔꯅ ꯍꯥꯏꯕꯗ ꯅꯨꯄꯥ ꯑꯃꯅ ꯊꯥꯡ ꯃꯄꯨꯝ ꯑꯃ ꯌꯣꯠꯁꯤꯜꯂꯒ ꯍꯤꯡꯗꯨꯅ ꯂꯩꯕ ꯍꯥꯏꯕꯁꯤ ꯏꯍꯥꯟ ꯍꯥꯟꯅ ꯊꯦꯡꯅꯕ ꯀꯦꯁꯅꯤ ꯍꯥꯏꯔꯤ꯫ ꯍꯧꯖꯤꯛ ꯐꯥꯎꯕꯗ ꯃꯈꯣꯏꯅ ꯈꯣꯏ, ꯄꯤꯟ, ꯌꯦꯇꯨꯝ ꯑꯃꯗꯤ ꯑꯊꯧꯕ ꯄꯣꯠ ꯌꯣꯠꯈꯤꯕꯒꯤ ꯀꯦꯁ ꯃꯔꯤ ꯈꯛꯇꯤ ꯊꯦꯡꯅꯈ꯭ꯔꯦ ꯍꯥꯏꯔꯤ꯫ ꯄꯦꯁꯦꯟ ꯑꯁꯤ ꯍꯔꯤꯌꯥꯅꯥꯗꯒꯤꯅꯤ, ꯃꯍꯥꯛ ꯗ꯭ꯔꯒꯇ ꯂꯥꯏꯆꯨꯔꯕꯅꯤ ꯍꯥꯏꯔꯤ꯫ ꯃꯍꯥꯛꯅ ꯀꯟꯖꯥ ꯐꯪꯗꯕꯗꯒꯤ ꯊꯥꯡ ꯑꯗꯨ ꯌꯣꯠꯈꯤꯕꯅꯤ ꯍꯥꯏꯔꯤ꯫ ꯂꯥꯌꯦꯡꯕꯤꯌꯨ ꯌꯥꯗꯕ ꯗꯣꯛꯇꯔ ꯆꯩꯔꯥꯛ ꯄꯤꯅꯕ ꯍꯥꯏꯔꯤ꯫ ꯖꯨꯂꯥꯏ 24ꯗ MD ꯏꯕꯥꯟ ꯈꯥꯟ, ꯆꯍꯤ 35, ꯂꯤꯂꯣꯡ ꯍꯥꯎꯔꯩꯕꯤ ꯃꯈꯥ ꯂꯩꯀꯥꯏꯗ ꯂꯩꯕ ꯑꯅꯥꯕ ꯑꯁꯤ ꯖꯦꯅꯤꯝꯁ ꯍꯣꯁꯄꯤꯇꯥꯜꯗ ꯄꯨꯈꯠꯄꯗ ꯗꯣꯛꯇꯔꯁꯤꯡꯅ ꯂꯥꯌꯦꯡꯕꯤꯌꯨ ꯌꯥꯈꯤꯗꯦ, ꯑꯗꯨꯒ ꯂꯅꯥꯏ ꯀ꯭ꯂꯤꯅꯤꯛ ꯑꯃꯗ ꯔꯤꯐꯔ ꯇꯧꯔꯛꯈꯤ꯫ ꯑꯗꯨꯕꯨ ꯃꯗꯨꯁꯨ ꯔꯤꯝꯁꯇ ꯔꯤꯐꯔ ꯇꯧꯔꯛꯈꯤ꯫ ꯔꯤꯝꯁꯀꯤ ꯗꯣꯛꯇꯔꯁꯤꯡꯅꯁꯨ ꯂꯥꯌꯦꯡꯕꯤꯌꯨ ꯌꯥꯗꯕꯗꯒꯤ ꯖꯦꯅꯤꯝꯁ ꯍꯣꯁꯄꯤꯇꯥꯜꯗ ꯄꯨꯔꯛꯄꯗ ꯖꯦꯅꯤꯝꯁꯀꯤ ꯒꯦꯠ ꯌꯧꯔꯛꯄꯗ ꯑꯅꯥꯕ ꯑꯁꯤ ꯂꯩꯈꯤꯗ꯭ꯔꯦ ꯍꯥꯏꯅ ꯑꯣꯜ ꯃꯅꯤꯄꯨꯔ ꯃꯨꯁꯂꯤꯝ ꯁ꯭ꯇꯨꯗꯦꯟꯠ ꯑꯣꯔꯒꯅꯥꯏꯖꯦꯁꯟꯅ ꯐꯣꯡꯗꯣꯔꯛꯂꯤ꯫ ꯑꯁꯤꯒꯨꯝꯕ ꯗꯣꯛꯇꯔꯒꯤ ꯊꯧꯑꯣꯡ ꯑꯁꯤ ꯑꯝꯁꯣꯅ ꯀꯟꯅ ꯄꯦꯟꯗꯕ ꯐꯣꯡꯗꯣꯔꯛꯂꯗꯨꯅ ꯊꯧꯕꯥꯜ ꯗꯤꯁꯇ꯭ꯔꯤꯛꯇꯒꯤ ꯂꯥꯛꯄꯅꯤ ꯍꯥꯏꯕꯗꯒꯤ ꯂꯥꯌꯦꯡꯗꯕꯒꯤ ꯐꯤꯕꯝ ꯂꯩꯕ꯭ꯔꯥ ꯍꯥꯏꯕꯒꯤ ꯅꯨꯡꯅꯥꯡꯕ ꯐꯣꯡꯗꯣꯛꯂꯤ꯫ ꯃꯤꯁꯤ ꯑꯁꯤꯒꯤ ꯃꯇꯥꯡꯗ ꯆꯦꯟꯅꯔꯤꯕ ꯗꯣꯛꯇꯔꯁꯤꯡ ꯑꯃꯗꯤ ꯍꯣꯁꯄꯤꯇꯥꯜꯒꯤ ꯑꯣꯊꯣꯔꯤꯇꯤꯁꯤꯡꯕꯨ ꯆꯩꯔꯥꯛ ꯄꯤꯅꯕ ꯑꯝꯁꯣꯅ ꯇꯛꯁꯤꯜꯂꯤ꯫ ꯊꯧꯕꯥꯜꯗ ꯗꯣꯛꯇꯔ ꯑꯍꯨꯝꯅ ꯌꯦꯡꯈꯤꯕ ꯃꯤꯑꯣꯏꯁꯤꯡ ꯃꯁꯥ ꯃꯁꯥꯅ ꯈꯪꯅ ꯇꯦꯁ ꯇꯧꯅꯕ ꯈꯪꯍꯜꯂꯛꯂꯤ꯫ ꯉꯔꯥꯡ ꯊꯧꯕꯥꯜ ꯗꯤꯁꯇ꯭ꯔꯤꯛ ꯍꯣꯁꯄꯤꯇꯥꯜꯒꯤ ꯀꯦꯖꯨꯋꯦꯂꯤꯇꯤ ꯑꯦꯟ ꯇ꯭ꯔꯣꯃꯥ ꯁꯦꯟꯇꯔ, CTCꯗ ꯃꯊꯧ ꯇꯧꯔꯤꯕ ꯗꯣꯛꯇꯔ ꯑꯍꯨꯝ ꯑꯃꯁꯨꯡ ꯐ꯭ꯂꯨ ꯀ꯭ꯂꯤꯅꯤꯛꯇ ꯗ꯭ꯌꯨꯇꯤ ꯇꯥꯕ ꯋꯥꯔꯗ ꯑꯦꯇꯦꯟꯗꯦꯟꯠ ꯑꯃ ꯀꯣꯚꯤꯗ-19 ꯄꯣꯖꯤꯇꯤꯚ ꯑꯣꯏꯈ꯭ꯔꯕ ꯃꯇꯨꯡ ꯍꯣꯁꯄꯤꯇꯥꯜ ꯑꯁꯤ ꯈꯨꯗꯛꯇꯒꯤ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯊꯤꯡꯖꯤꯟꯕꯒꯤ ꯑꯣꯔꯗꯔ ꯉꯔꯥꯡ ꯍꯣꯁꯄꯤꯇꯥꯜ ꯑꯁꯤꯒꯤ ꯃꯦꯗꯤꯀꯦꯜ ꯁꯨꯄꯔꯤꯟꯇꯦꯟꯗꯦꯟꯠ ꯑꯣꯏꯔꯤꯕꯤ CH ꯃꯦꯝꯆꯥ ꯗꯦꯕꯤꯅ ꯊꯣꯛꯈ꯭ꯔꯦ꯫ ꯃꯁꯤꯒꯤ ꯆꯦꯛꯁꯤꯟ ꯊꯧꯔꯥꯡ ꯂꯧꯈꯠꯄ ꯑꯣꯏꯅ ꯃꯈꯣꯏꯒ ꯅꯛꯅꯔꯝꯕ ꯁꯣꯛꯅꯔꯝꯕꯁꯤꯡꯒꯤ ꯗꯤꯁꯇ꯭ꯔꯤꯛ ꯁꯔꯚꯤꯂꯦꯟꯁ ꯇꯤꯝ ꯊꯧꯕꯥꯜꯅ ꯊꯤꯕꯒꯤ ꯊꯕꯛ ꯆꯠꯊꯔꯦ꯫ ꯑꯣꯔꯗꯔ ꯑꯁꯤꯅ ꯃꯈꯥ ꯇꯥꯅ ꯍꯥꯏ, ꯃꯈꯣꯏꯒ ꯍꯛꯊꯦꯡꯅꯅ ꯊꯦꯡꯅꯔꯨꯕ ꯍꯣꯁꯄꯤꯇꯥꯜꯁꯤꯒꯤ ꯁ꯭ꯇꯥꯐ ꯑꯃꯗꯤ ꯀꯦꯖꯨꯋꯦꯂꯤꯇꯤꯗ ꯂꯥꯌꯦꯡꯂꯝꯕ ꯑꯅꯥꯕ ꯈꯨꯗꯤꯡꯃꯛ ꯉꯁꯤ ꯑꯃꯗꯤ ꯍꯌꯦꯡꯒꯤ ꯅꯨꯡꯊꯤꯜ ꯄꯨꯡ 1ꯗ ꯍꯣꯁꯄꯤꯇꯥꯜ ꯑꯁꯤꯒꯤ OPD ꯀꯥꯎꯟꯇꯔꯗ ꯔꯤꯄꯣꯔꯠ ꯇꯧꯅꯕ ꯈꯪꯍꯜꯂꯛꯂꯤ꯫ ꯑꯗꯨꯒ ꯅꯥꯀꯣꯏꯅꯅ ꯊꯦꯡꯅꯔꯨꯕꯁꯤꯡꯁꯨ ꯃꯈꯥ ꯇꯥꯅ ꯂꯥꯏꯅꯥ ꯑꯁꯤ ꯁꯟꯗꯣꯔꯛꯇꯅꯕ ꯍꯣꯝ ꯀ꯭ꯋꯥꯔꯦꯟꯇꯤꯟ ꯇꯧꯅꯕ ꯈꯪꯍꯜꯂꯛꯂꯤ꯫